ꯑꯩꯈꯣꯏ ꯗꯥ ꯍꯧꯖꯤꯛꯁꯦ ꯁꯨꯅꯥ ꯆꯠꯂꯨꯕꯗꯒꯤ ꯍꯜꯂꯛꯑꯦꯕꯀꯣ꯫ ꯑꯁꯤꯁꯤꯒ ꯂꯥꯏꯒꯤ ꯍꯩꯔꯨꯛꯁꯨ ꯂꯧꯔꯛꯑꯦ꯫ ꯁꯣꯝ ꯅꯥꯀꯟꯁꯤꯅ ꯑꯩꯅ ꯐꯤ ꯀꯛꯄꯒꯤ ꯆꯥꯏꯔꯤ ꯃꯌꯥꯝꯁꯦ ꯌꯦꯡꯉꯣ꯫ ꯁꯤꯒꯅ ꯑꯉꯥꯡꯁꯤꯡꯒꯤ ꯆꯥꯅꯕ ꯊꯛꯅꯕꯒꯤ ꯄꯣꯠ ꯆꯩ ꯃꯌꯥꯝ ꯂꯧꯔꯛꯑꯦ꯫ ꯑꯗꯣ ꯒꯥꯔꯤꯁꯦ ꯑꯝꯇ ꯌꯦꯡꯉꯨꯅꯦ, ꯌꯨꯡꯈꯠꯂꯒ ꯂꯩꯔꯤꯁꯦ ꯑꯝꯇ, ꯒꯥꯔꯤꯁꯤꯒꯤ ꯐꯤꯕꯝ ꯑꯝꯇ ꯌꯦꯡꯉꯨ꯫ ꯌꯥꯝ ꯌꯥꯝ ꯂꯩꯁꯤꯜꯂꯛꯏꯅꯣ, ꯑꯕꯤꯅꯅ ꯀꯌꯥꯝ ꯌꯥꯝ ꯂꯩ ꯌꯦꯡꯉꯨ, ꯑꯩꯈꯣꯏ ꯗꯥꯅ ꯇꯧꯔꯛꯏꯁꯦ꯫ ꯃꯆꯥꯅꯨꯄꯤꯅ ꯔꯦꯗ ꯀꯂꯔ ꯂꯩꯔꯛꯎ ꯍꯥꯏꯔꯦ, ꯔꯦꯗ ꯀꯂꯔ ꯂꯩꯔꯦ꯫ ꯑꯇꯩꯗꯤ ꯑꯕꯤ ꯃꯌꯥꯝ ꯂꯩꯔꯦ꯫ ꯑꯗ ꯅꯪ ꯑꯕꯤ ꯃꯌꯥꯝꯗꯣ ꯄꯨꯊꯣꯛꯑ ꯌꯦꯡꯍꯜꯂꯁꯤ꯫ ꯏꯁ, ꯐꯤꯒ ꯂꯣꯏ ꯆꯨꯕ꯭ꯔꯥ ꯈꯪꯗꯦꯅꯦ꯫ ꯑꯩꯅ ꯐꯤ ꯀꯛꯑꯝꯃꯤꯒꯅ ꯁꯤꯒꯁꯨ ꯑꯕꯤꯔ ꯑꯃ ꯂꯩꯔꯦ꯫ ꯑꯩꯈꯣꯏ ꯆꯥꯊꯕꯤꯒꯤ ꯁꯤꯒꯁꯨ ꯑꯕꯤꯔ ꯂꯩꯔꯦ꯫ ꯀꯂꯔ ꯀꯂꯔꯅꯤꯀꯣ꯫ ꯁꯤꯒꯁꯨ ꯑꯩ ꯄꯥꯏꯅꯤꯡꯗꯦ꯫ ꯏꯁ, ꯑꯩ ꯈꯨꯠ ꯆꯨ ꯇꯥꯔꯦ꯫ ꯑꯩ ꯐꯤ ꯀꯛꯏꯅꯦ꯫ ꯑꯗꯨꯒ ꯁꯤꯒꯁꯨ ꯑꯕꯤꯔ ꯂꯩꯔꯦ꯫ ꯁꯤꯁꯤꯗꯤ ꯉꯁꯤ ꯂꯥꯏꯗ ꯀꯠꯅꯕꯒꯤꯅꯤ꯫ ꯑꯗꯨꯒ ꯉꯥꯏꯈꯣ, ꯀꯩꯀꯩ ꯂꯩꯔꯦ ꯄꯄꯥꯅ? ꯁꯔꯐ ꯑꯦꯛꯁꯦꯜ ꯂꯧꯔꯛꯑꯦ, ꯄꯥꯄꯔ ꯂꯧꯔꯛꯑꯦ, ꯑꯗꯩꯗꯤ ꯀꯩꯀꯩ ꯂꯧꯔꯛꯑꯦꯕ? ꯀꯩꯅꯣꯁꯦ? ꯀꯣꯝꯄ꯭ꯂꯥꯟ ꯂꯧꯔꯛꯑꯦ, ꯆꯥꯇꯣꯝꯕꯤꯒꯤ꯫ ꯑꯗꯩꯗꯤ ꯕꯤꯁꯀꯤꯠ ꯂꯧꯔꯦ꯫ ꯁꯤ ꯂꯨꯁꯤꯒꯤꯅꯤꯀꯣ, ꯁꯤ ꯕꯤꯁꯀꯤꯠꯁꯦ ꯑꯩꯈꯣꯏ ꯂꯨꯁꯤꯒꯤ, ꯃꯥ ꯁꯤ ꯄꯤꯖꯩꯌꯦꯕ꯫ ꯑꯗꯒꯤꯗꯤ ꯁꯪꯒꯣꯝꯁꯦ, ꯁꯪꯒꯣꯝ ꯀꯌꯥ ꯂꯧꯔꯛꯏꯅꯣ ꯄꯄꯥꯅ? 3, 4, 4, 5, 6, 7, 8, 9, ꯌꯥꯝꯃꯦꯅꯦ ꯑꯗꯨꯗꯤ꯫ 10, 10 ꯀꯣ꯫ ꯁꯪꯒꯣꯝ ꯑꯃꯨꯜ ꯀꯩꯅꯣ ꯇꯥꯖꯥꯁꯦ ꯃꯌꯥꯝ ꯑꯃ ꯂꯧꯔꯛꯑꯦ꯫ ꯁꯤꯁꯤꯅ ꯑꯃꯨꯛ ꯑꯩꯈꯣꯏ ꯆꯥꯊꯣꯏꯕꯤ ꯃꯣꯏ ꯊꯛꯅꯕꯒꯤꯅꯦ꯫ ꯀꯣꯜꯒꯦꯠꯁꯤꯗꯤ ꯀꯌꯥꯝ ꯄꯤꯛꯄ ꯑꯃ ꯂꯧꯔꯛꯏꯅꯣ? ꯀꯣꯜꯒꯦꯠ ꯑꯆꯧꯕ ꯂꯩꯔꯛꯇꯅ ꯃꯆꯥ ꯂꯧꯔꯛꯏ꯫ ꯃꯆꯥꯁꯤꯡꯁꯤꯒꯤ ꯆꯥꯅꯕꯗꯤ ꯁꯨꯝ ꯌꯥꯝ ꯌꯥꯝ ꯂꯧꯔꯒ ꯊꯥꯎꯒꯤ ꯈꯨꯄꯤꯛꯀꯁꯤ ꯂꯣꯏꯔꯦ꯫ ꯑꯣ, ꯊꯥꯎꯁꯤꯗꯤ ꯑꯩꯒꯤ ꯃꯦꯁꯤꯟꯒꯤꯅꯤ꯫ ꯑꯣ, ꯁꯤꯅ ꯑꯉꯥꯡꯒꯤ ꯆꯥꯅꯕꯒꯤ ꯕꯤꯁꯀꯤꯠ꯫ ꯀꯦꯛ ꯂꯧꯕꯤꯔꯛꯇ꯭ꯔꯕꯣ? ꯀꯦꯛ ꯂꯧꯕꯤꯔꯛꯇ꯭ꯔꯕꯣ? ꯁꯤꯅ ꯑꯩꯒꯤꯅꯤꯀꯣ꯫ ꯑꯁꯤꯒꯤ ꯇꯨꯁꯦ ꯌꯥꯝ ꯄꯥꯝꯃꯦ ꯑꯩ, ꯑꯗꯨꯗꯣ ꯑꯩꯒꯤꯅꯤ ꯁꯤꯁꯤꯅ꯫ ꯑꯦꯕ꯭ꯔꯤꯗꯦ ꯄꯦꯀꯦꯠ, ꯑꯦꯕ꯭ꯔꯤꯗꯦ ꯄꯦꯀꯦꯠ ꯌꯥꯝ ꯆꯥꯎꯕꯁꯦ ꯀꯩꯒꯤꯅꯣ? ꯅꯪ ꯉꯥꯎꯔꯕꯣ ꯅꯪ? ꯍꯣꯏ, ꯏꯃꯥ, ꯄꯩꯁꯥ ꯄꯨꯔꯛ, ꯄꯩꯁꯥ ꯄꯨꯔꯛ ꯍꯜꯂꯛꯇ꯭ꯔꯕꯣ ꯅꯪ? ꯑꯦ, ꯀꯩ ꯂꯥꯎꯅꯤ ꯑꯩꯈꯣꯏ ꯗꯥꯁꯦ? ꯑꯅꯤ ꯑꯍꯨꯝ ꯂꯧꯁꯤꯟꯅ ꯁꯪꯒꯣꯝꯒꯁꯦ ꯑꯅꯤ ꯑꯍꯨꯝ ꯂꯧꯔꯛꯏꯅꯦ꯫ ꯐ꯭ꯔꯤꯅꯦꯕ ꯁꯤꯗ꯫ ꯁꯤ ꯂꯧꯕꯗ? ꯁꯤ ꯂꯧꯕꯗ ꯐ꯭ꯔꯤꯅꯦꯕ꯫ ꯑꯗꯨꯒ ꯑꯁꯤꯒ 594 ꯏꯗꯅ, ꯑꯁꯤꯗꯒꯤ ꯃꯃꯜ ꯑꯗꯨ ꯇꯥꯏꯌꯦꯕ꯫ ꯁꯤ ꯁꯦꯝꯃꯒ ꯐ꯭ꯔꯤ ꯑꯣꯏꯔꯤꯕ꯫ ꯑꯣꯌꯥ, ꯀꯩ ꯋꯥꯅꯣꯅꯦ? ꯆꯞ ꯆꯥꯅ ꯁꯤꯗ ꯂꯥꯛꯏꯁꯤꯅꯦ ꯑꯩꯈꯣꯏ ꯗꯥꯁꯤꯅ ꯇꯧ ꯌꯦꯡꯉꯨꯅꯦ꯫ ꯁꯤꯒꯅ ꯃꯥꯁꯇꯔ ꯑꯣꯏꯜ ꯂꯨꯄꯥ ꯀꯌꯥ ꯂꯩꯍꯧꯔꯒꯦ? 1400꯫ ꯁꯤꯒꯅ ꯃꯥꯁꯇꯔ ꯑꯣꯏꯜ ꯂꯩꯕꯗ꯫ ꯑꯗꯨꯒ ꯁꯤꯒꯅ ꯑꯩꯈꯣꯏ ꯆꯥꯊꯣꯏꯕꯤꯅ ꯃꯪꯒꯦ ꯃꯦꯠꯂꯤꯁꯦ, ꯃꯪꯒꯦ ꯃꯦꯠꯄ ꯃꯌꯥꯝ ꯍꯥꯎꯒꯗ꯭ꯔꯥ ꯌꯦꯡꯉꯨ꯫ ꯃꯪꯒꯦ ꯃꯦꯠꯂꯦ ꯑꯩꯅ ꯐꯤ ꯃꯌꯥꯝ ꯑꯃ ꯀꯛꯇꯅ꯫ ꯑꯗꯨꯅ ꯅꯪꯒꯤ ꯑꯃ꯫ ꯑꯩꯒꯤ ꯄꯩꯁꯥ ꯄꯤꯔꯛꯑꯣ, ꯄꯩꯁꯥ ꯄꯤꯔꯛꯑꯣ, ꯄꯩꯁꯥ ꯄꯤꯔꯛꯑꯣ꯫ ꯁꯦꯂꯔꯤ ꯄꯤꯔꯛꯑꯣ ꯑꯩꯒꯤ꯫ ꯑꯩꯁꯨ ꯁꯦꯂꯔꯤ ꯄꯤꯔꯛꯑꯣ꯫ ꯑꯩ ꯁꯨꯛ ꯌꯥꯝ ꯊꯕꯛ ꯁꯨꯏꯌꯦ, ꯅꯪ ꯁꯦꯂꯔꯤ ꯄꯤꯔꯣꯏꯗ꯭ꯔꯣ? ꯃꯃꯥ, ꯅꯣꯏ ꯑꯅꯤꯃꯛꯀꯤ ꯑꯇꯣꯟꯕ ꯑꯝꯇ ꯄꯤꯊꯣꯔꯛꯑꯣ꯫ ꯁꯦꯂꯔꯤ ꯄꯤꯔꯣ ꯑꯩꯒꯤ꯫ My salary. ꯃꯌꯥꯝ, ꯍꯧꯖꯤꯛꯁꯦ ꯂꯣꯏꯁꯟꯕ ꯂꯣꯏꯔꯦ꯫ ꯀꯩꯅꯣ ꯇꯧꯔꯦ, ꯀꯩ ꯍꯥꯏꯅꯤ, ꯑꯩ ꯃꯃꯥꯏꯁꯦ ꯂꯣꯏꯔꯦ꯫ ꯀꯩꯅꯣ ꯇꯧꯔꯦ, ꯑꯗꯨꯝ ꯐꯤꯔꯣꯟꯒ ꯁꯦꯠꯂꯦꯀꯣ꯫ ꯑꯗꯩꯗꯤ ꯂꯥꯏꯒꯤꯁꯤꯒ ꯍꯩꯔꯨꯛ ꯂꯩꯔꯦ꯫ ꯑꯗꯒꯤꯗꯤ ꯀꯩꯅꯣ ꯂꯩꯔꯦ, ꯁꯤꯒ ꯂꯩꯔꯦ ꯑꯗꯨꯝ꯫ ꯂꯥꯏꯒꯤ ꯁꯤꯒ ꯍꯩꯔꯨꯛ ꯂꯩꯔꯦꯀꯣ꯫ ꯍꯩꯔꯨꯛꯀ ꯁꯨꯃꯥꯏꯅ ꯁꯨꯝ ꯏꯆꯝ ꯆꯝꯅ ꯁꯦꯝꯃꯦꯗ ꯑꯩ꯫ ꯑꯗꯨꯒ ꯁꯤꯒꯅ ꯑꯕꯤꯔ ꯀꯠꯅꯕꯩ ꯂꯩꯔꯦ, ꯗꯈꯤꯅꯥ ꯂꯩꯔꯦ, ꯂꯩ ꯂꯩꯔꯦ, ꯃꯣꯝ ꯑꯒꯔꯕꯇꯤ ꯂꯩꯔꯦ, ꯑꯗꯨꯒ ꯁꯤꯒ ꯃꯩꯈꯦꯠ ꯂꯩꯔꯦꯀꯣ꯫ ꯑꯁꯤ ꯄꯨꯖꯥ ꯑꯃ ꯆꯠꯇ꯭ꯔꯣꯕꯅꯦ꯫ ꯍꯧꯖꯤꯛ ꯆꯠꯂꯁꯤ ꯃꯌꯥꯝ ꯀꯣ꯫ ꯃꯌꯥꯝ, ꯍꯧꯖꯤꯛ ꯆꯠꯂꯒꯦ꯫ ꯍꯧꯖꯤꯛ ꯃꯝꯁꯤꯜꯂꯛꯇꯣꯔꯦ, ꯃꯝꯕꯨꯗꯤ ꯃꯝꯗꯤ꯫ ꯍꯥ? ꯍꯩꯗꯣꯛꯀꯗ꯭ꯔꯥ? ꯏꯃꯥꯒꯤ ꯏꯕꯨꯡꯉꯣꯅ ꯍꯩꯔꯨꯛ ꯄꯥꯏꯗꯣꯔꯦ꯫ ꯆꯣ꯫ ꯌꯦꯡꯉꯨ, ꯍꯩꯗꯣꯛꯀꯅꯤ꯫ ꯁꯤ ꯅꯤꯡꯈꯥꯏꯔꯛꯀꯅꯤ, ꯃꯇꯣꯟꯗꯣ ꯅꯤꯡꯈꯥꯏꯔꯛꯀꯅꯤ, ꯅꯤꯡꯈꯥꯏꯗꯅꯕ ꯄꯨꯗꯣꯏꯅꯤ꯫ ꯂꯥꯛꯑꯣ꯫ ꯑꯗꯨꯒ ꯍꯧꯖꯤꯛꯁꯦ ꯑꯩꯈꯣꯏ ꯏꯃꯥ ꯏꯆꯥ, ꯑꯩꯈꯣꯏ ꯌꯨꯝ, ꯑꯩꯈꯣꯏ ꯗꯥꯅꯦ ꯀꯩꯅꯦ ꯑꯩꯈꯣꯏ ꯆꯠꯂꯦ꯫ ꯄ꯭ꯔꯞ ꯄ꯭ꯔꯞ ꯂꯥꯛꯑꯅꯤ ꯑꯉꯥꯡꯁꯤꯡꯒꯤ ꯄꯤꯈꯥ ꯍꯥꯞꯄꯒꯤꯀꯣ꯫ ꯑꯩꯈꯣꯏ ꯆꯥ ꯇꯣꯝꯕꯤꯗꯤ ꯑꯗꯨ ꯄꯥꯏꯒ ꯄꯨꯔꯒ ꯆꯠꯂꯤꯁꯦ ꯌꯦꯡꯉꯨꯁꯦ ꯃꯌꯥꯝ꯫ ꯄꯥꯏꯒ ꯄꯨꯔꯒ ꯃꯥꯗꯤ ꯄꯤꯈꯥ ꯅꯩꯕꯒꯤ ꯑꯗꯨꯝ ꯊꯣꯛꯑꯣ ꯆꯠꯂꯕꯅꯦꯕ꯫ ꯀꯩꯅꯣ ꯍꯥꯏꯗꯤ, ꯌꯥꯎꯁꯪ ꯃꯩ ꯊꯥꯕꯒ ꯑꯗꯨꯝ ꯆꯦꯟꯈꯤꯗꯧꯔꯕꯅꯦꯕ꯫ ꯑꯪꯒꯨꯔꯒ ꯆꯥ ꯆꯥ ꯆꯠꯂꯤ꯫ ꯀꯩꯅꯣ ꯍꯦ? ꯂꯥꯏ ꯈꯨꯔꯨꯝꯕ ꯆꯠꯊꯣꯔꯒ꯫ ꯑꯩꯈꯣꯏ ꯗꯥꯗꯤ ꯁꯤꯗ ꯍꯦꯔꯣ ꯁꯥꯗꯅ ꯂꯥꯛꯑꯦ, ꯍꯦꯔꯣ, ꯍꯦꯔꯣ꯫ ꯃꯥꯗꯤ ꯈꯨꯗꯩꯒ ꯁꯦꯠꯄꯤꯕ ꯌꯥ ꯅꯠꯇꯦ ꯉꯁꯤꯗꯤ꯫ ꯈꯨꯗꯩ ꯁꯦꯠꯂꯣꯏꯗꯕ ꯅꯨꯃꯤꯠꯇꯅ ꯈꯨꯗꯩ ꯁꯦꯠꯀꯅꯤ, ꯁꯦꯠꯀꯗꯕ ꯅꯨꯃꯤꯠꯇꯅ ꯈꯣꯡꯒ꯭ꯔꯥꯎ ꯁꯦꯠꯀꯅꯤ꯫ ꯖꯨꯒꯣꯠ ꯆꯥꯗꯕ ꯃꯤꯅꯤꯁꯦ꯫ ꯀꯩ ꯍꯥꯏꯕ, ꯀꯩ ꯍꯥꯏꯕ? ꯑꯩ ꯀꯨꯝꯁꯤ ꯀꯪꯁꯅꯤ꯫ ꯑꯗꯣ ꯍꯣꯔꯦꯟ ꯑꯕꯤ ꯃꯤꯅ ꯇꯩꯍꯟꯕ ꯌꯥꯗꯦ꯫ ꯑꯍꯥꯟꯕ ꯑꯩꯅ ꯅꯉꯣꯟꯗ ꯇꯩꯗꯣꯏꯅꯤ, ꯅꯪꯅ ꯑꯩꯉꯣꯟꯗ ꯇꯩꯗꯣꯏꯅꯤ꯫ ꯇꯩꯔꯣꯏ꯫ ꯀꯩꯒꯤ? ꯀꯨꯝꯁꯤ ꯑꯕꯤ ꯇꯩꯍꯜꯂꯣꯏ꯫ ꯑꯩꯈꯣꯏꯅꯤꯁꯦ ꯔꯥꯙꯥ꯫ ꯑꯦꯂꯔꯖꯤ ꯂꯩ, ꯑꯩꯈꯣꯏꯅꯤꯁꯦ ꯔꯥꯙꯥ꯫ ꯆꯠꯂꯨ, ꯁꯣꯝꯗ ꯃꯤ ꯁꯣꯝꯗ ꯉꯥꯏ ꯂꯩꯔꯦ꯫ ꯁꯣꯟ ꯇꯥꯎ꯫ ꯁꯣꯟ ꯇꯥꯎ꯫ ꯑꯩꯈꯣꯏꯅꯤꯁꯦ ꯔꯥꯙꯥ ꯀ꯭ꯔꯤꯁꯅꯅꯤ꯫ ꯈꯪꯉꯦ, ꯈꯪꯉꯦ꯫ ꯃꯌꯥꯝ, ꯍꯧꯖꯤꯛ ꯑꯩꯈꯣꯏꯒꯤ ꯌꯥꯎꯁꯪ ꯁꯥꯕꯒꯤ ꯃꯐꯝꯗꯣ ꯌꯧꯔꯦꯀꯣ꯫ ꯑꯕꯨꯡꯉꯣ ꯂꯥꯏ ꯈꯨꯔꯝꯃꯦ, ꯑꯩ ꯍꯥꯟꯅ ꯈꯨꯔꯝꯃꯦ꯫ ꯑꯩ ꯈꯨꯔꯝꯕꯗꯣ ꯑꯩꯈꯣꯏ ꯑꯕꯨꯡꯉꯣꯅ ꯚꯤꯗꯤꯑꯣ ꯂꯧꯕꯤꯔꯝꯗ꯭ꯔꯦ꯫ ꯑꯗꯣ ꯁꯤꯒ ꯐꯤꯔꯥꯜ ꯀꯩꯅꯣ ꯇꯧꯔꯦ, ꯃꯌꯥꯝ ꯑꯃ ꯀꯠꯅꯔꯦꯀꯣ꯫ ꯑꯩꯒꯤꯁꯨ ꯌꯥꯎꯏ ꯁꯤꯗ, ꯌꯥꯝ ꯐꯖꯅ ꯆꯥꯛꯈ꯭ꯔꯦ ꯑꯩꯒꯤ ꯐꯤꯔꯥꯜꯗꯣꯀꯣ꯫ ꯑꯗꯣ ꯌꯦꯡꯁꯤ ꯃꯌꯥꯝ, ꯑꯩꯈꯣꯏꯒꯤ ꯈꯨꯟꯒꯤ ꯌꯥꯎꯁꯪꯒꯤ ꯁꯪ ꯃꯩ ꯊꯥꯕꯁꯦ ꯀꯃꯥꯏꯅ ꯇꯧꯕ, ꯀꯃꯥꯏꯅ ꯇꯧꯕꯅꯣꯗꯣ ꯑꯗꯨꯝ ꯌꯦꯡꯁꯤꯕꯀꯣ꯫ ꯑꯣꯏ꯫ ꯃꯌꯥꯝ ꯑꯩꯈꯣꯏ ꯍꯜꯂꯛꯑꯦ꯫ ꯂꯥꯏ ꯍꯩꯔꯨꯛ ꯆꯥꯔꯤ꯫ ꯋꯥꯏ꯫ ꯑꯗꯣ ꯑꯩꯅ ꯅꯉꯣꯟꯗ ꯑꯥꯔꯕꯤ ꯇꯩꯒꯦ꯫ ꯐꯤꯗ ꯂꯣꯏꯔꯦ꯫ ꯀꯩꯅꯣ ꯑꯗꯨꯃꯥꯏꯅ ꯇꯩꯗꯨꯕꯨ? ꯉꯥꯎꯔꯕꯣ ꯅꯪꯕꯣ? ꯇꯩꯔꯣꯏꯗ꯫ ꯐꯤ ꯀꯛꯅꯝ ꯂꯣꯏꯔꯦꯅꯦ꯫ ꯑꯗꯨꯃꯥꯏꯅ ꯅꯪ ꯁꯤ ꯅꯠꯇꯦ꯫ ꯇꯩ ꯇꯥꯔꯗꯤ ꯇꯣ ꯇꯥꯕ꯫ ꯅꯪꯗꯕ ꯈꯨꯇꯩ ꯇꯩꯗꯣ ꯀꯩꯅꯣ ꯑꯗꯨꯝ ꯇꯩꯍꯟꯒꯅꯤꯅ ꯑꯩꯅ꯫ ꯅꯪꯗ꯭ꯔꯕꯣ ꯅꯪ? ꯑꯕꯤꯔ ꯍꯥꯏꯗꯣ ꯈꯪꯅ ꯇꯩꯕꯗꯣ ꯅꯨꯡꯉꯥꯏꯇꯕꯅꯤ꯫ ꯐꯤ ꯂꯣꯏꯔꯦ꯫ ꯇꯨ, ꯐꯤ ꯂꯣꯏꯔꯦ꯫ ꯌꯥꯔꯦ, ꯌꯥꯎꯁꯪ꯫ ꯋꯥ ꯍꯥꯏꯕꯒ ꯅꯪꯍꯧꯗꯦ꯫ ꯑꯩꯅ ꯅꯉꯣꯟꯗ ꯑꯕꯤꯔ ꯇꯩꯔꯤꯉꯩ ꯅꯪ ꯃꯤꯅ ꯀꯩ ꯇꯩꯍꯜꯂꯛꯏꯅꯣ? ꯍꯥ? ꯑꯩꯅ ꯈꯪꯕ꯭ꯔꯣ? ꯃꯤꯅ ꯇꯩꯈ꯭ꯔꯦꯗꯣ ꯑꯩ ꯀꯩꯗꯧ ꯍꯥꯏꯅꯣ? ꯑꯩ ꯇꯩꯔꯔꯣꯏ, ꯃꯤꯁꯦ ꯍꯥꯟꯈ꯭ꯔꯕꯅꯤꯅ꯫ ꯇꯧꯒꯦ ꯅꯥꯀꯣ, ꯄꯥꯏꯌꯨ, ꯀꯦꯃꯦꯔꯥ ꯄꯥꯏꯌꯨ꯫ ꯌꯥꯎꯁꯪ ꯍꯣ ꯌꯥꯎꯁꯪ, ꯌꯥꯎꯁꯪ ꯍꯣ ꯌꯥꯎꯁꯪ꯫ ꯁꯨꯃꯥꯏꯅ ꯇꯩꯒꯗꯕꯅꯤ꯫ ꯇꯥꯗ꯭ꯔꯦ, ꯁꯦ ꯇꯥꯕ꯭ꯔꯥ ꯅꯨꯄꯤꯗ? ꯇꯥꯕ꯭ꯔꯥ ꯌꯦꯡꯉꯣ꯫ ꯑꯩꯒꯤ ꯔꯦꯗ ꯀꯂꯔꯒꯤ ꯑꯃꯗ ꯇꯥꯕ꯭ꯔꯥ ꯌꯦꯡꯉꯣ ꯅꯪ ꯅꯨꯄꯤꯗ꯫ ꯇꯥꯏ, ꯇꯥꯏ꯫ ꯍꯩꯇ꯭ꯔꯥ ꯌꯦꯡꯉꯣ ꯑꯩꯈꯣꯏ꯫ ꯁꯨꯃꯥꯏꯅ ꯇꯩꯒꯗꯕꯅꯤ꯫ ꯈꯪꯉꯦꯗꯅ? ꯅꯪꯗꯤ ꯑꯗꯨ ꯅꯪꯗꯦ ꯍꯥꯏꯕ꯫ ꯀꯩꯅꯣ ꯁꯤ ꯑꯕꯦꯔ ꯀꯔꯤ ꯈꯨꯇꯩꯅꯣ ꯁꯤ? ꯁꯤ ꯑꯕꯦꯔ ꯈꯨꯇꯩꯁꯦ ꯀꯔꯤ ꯑꯕꯦꯔ ꯈꯨꯇꯩ ꯀꯧꯒꯦꯕ? ꯃꯤꯅ, ꯃꯤꯒ ꯃꯥꯟꯅꯗꯕ ꯑꯕꯦꯔ ꯈꯨꯇꯩ꯫ ꯑꯩꯒꯤ ꯑꯣꯏꯕ ꯇꯣꯉꯥꯟꯕ꯫ ꯍꯦꯄꯤ ꯍꯣꯂꯤ ꯃꯌꯥꯝ, ꯍꯦꯄꯤ ꯌꯥꯎꯁꯪ ꯃꯌꯥꯝ ꯄꯨꯝꯅꯃꯛꯄꯨ ꯌꯥꯎꯁꯪꯒꯤ ꯅꯨꯡꯉꯥꯏꯕ ꯄꯥꯎꯖꯦꯜ, ꯄꯥꯎꯖꯦꯜ ꯅꯠꯇꯦ, ꯀꯃꯥꯏ ꯍꯥꯏꯒꯦ? ꯀꯥꯎꯊꯣꯛꯈ꯭ꯔꯦ꯫ ꯃꯌꯥꯝ ꯌꯥꯏꯐ ꯄꯨꯝꯅꯃꯛ, ꯃꯪꯒꯜ ꯄꯤꯖꯔꯤ꯫ ꯃꯌꯥꯝ ꯄꯨꯝꯅꯃꯛ ꯌꯥꯎꯁꯪꯒꯤ ꯅꯨꯡꯉꯥꯏꯕ ꯌꯥꯏꯐ ꯃꯪꯒꯣꯜ ꯃꯌꯥꯝ ꯄꯤꯖꯔꯤ꯫ ꯃꯌꯥꯝ ꯄꯨꯝꯅꯃꯛ ꯅꯥꯗ ꯌꯦꯛꯇꯅ ꯅꯨꯡꯉꯥꯏ ꯌꯥꯏꯐꯅ ꯂꯩꯔꯣ꯫ ꯑꯩꯈꯣꯏꯁꯨ ꯅꯥꯗ ꯌꯦꯛꯇꯅ ꯅꯨꯡꯉꯥꯏ ꯌꯥꯏꯐꯅ ꯏꯇꯩ ꯏꯅꯥꯎ ꯈꯔ ꯈꯔ ꯈꯠꯅꯔ ꯈꯣꯠꯅꯔꯒ, ꯑꯗꯨꯗꯒꯤꯗꯤ ꯍꯔꯥꯎ ꯍꯔꯥꯎꯅ ꯅꯣꯛꯅ ꯑꯗꯨꯝ ꯂꯩꯖꯒꯦ꯫ ꯍꯥꯟꯅꯗꯒꯤ ꯅꯣꯛꯅ ꯂꯥꯛꯄ ꯑꯗꯨꯃꯥꯏꯅ ꯍꯧꯖꯤꯛꯁꯨ ꯅꯣꯛꯅ ꯑꯗꯨꯝ ꯂꯩꯖꯒꯦ꯫ ꯏꯃꯨꯡ ꯃꯅꯨꯡ ꯁꯥꯟꯇꯤ ꯑꯣꯏꯅ ꯂꯩꯖꯒꯦ ꯍꯥꯏꯌꯣ꯫ ꯁꯥꯟꯇꯤ ꯑꯣꯏꯅ ꯍꯥꯏꯈꯤꯗꯨꯗꯤ ꯑꯍꯥꯟꯕꯗ꯫ ꯑꯗꯨꯅ ꯃꯌꯥꯝ ꯍꯦꯄꯤ ꯍꯣꯂꯤ, ꯍꯦꯄꯤ ꯌꯥꯎꯁꯪ꯫ ꯂꯣꯏꯔꯦ? ꯂꯣꯏꯔꯦ? ꯂꯣꯏꯔꯦ, ꯑꯩꯈꯣꯏ ꯑꯕꯤꯔ ꯇꯩꯅꯕ ꯂꯣꯏꯔꯦ꯫ ꯍꯧꯖꯤꯛ ꯑꯉꯥꯡꯁꯤꯡ ꯃꯤꯈꯥ ꯂꯥꯛꯑꯅꯤ꯫ ꯑꯗꯣ ꯉꯁꯤꯒꯤ ꯑꯩꯒꯤ ꯌꯥꯎꯁꯪꯒꯤ ꯕ꯭ꯂꯣꯒꯁꯦ ꯑꯗꯨꯝ ꯃꯌꯥꯝꯗ ꯀꯟꯇꯤꯅ꯭ꯌꯨ ꯑꯗꯨꯝ ꯌꯦꯡꯍꯜꯂꯛꯀꯦ꯫ ꯑꯉꯥꯡꯁꯤꯡ ꯃꯆꯥ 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 ꯑꯉꯥꯡ ꯃꯌꯥꯝꯗꯣ ꯃꯤꯈꯥ ꯅꯤꯕ ꯂꯥꯛꯑꯅꯦꯕꯀꯣ꯫ ꯑꯗꯣ ꯑꯩꯈꯣꯏ ꯏꯆꯥ ꯊꯣꯏꯕꯤꯁꯦ ꯃꯤꯈꯥ ꯅꯤꯕ ꯆꯠꯈ꯭ꯔꯦ, ꯑꯕꯨꯡꯉꯣꯅ ꯁꯦꯟꯅꯕ ꯆꯠꯈꯤꯀꯣ꯫ ꯑꯗꯨꯅꯦ꯫ ꯑꯗꯨꯅ ꯍꯧꯖꯤꯛꯁꯦ ꯑꯩꯈꯣꯏ, ꯑꯩꯒꯤ ꯐꯤꯗꯤ ꯑꯗꯨꯝ ꯗꯥꯅ ꯂꯣꯏꯁꯤꯟꯕꯤꯔꯦ꯫ ꯁꯦ ꯃꯌꯥꯝ ꯂꯣꯏꯔꯦ, ꯐꯤ ꯄꯨꯝꯅꯃꯛ ꯂꯣꯏꯔꯦ ꯑꯩꯈꯣꯏ ꯗꯥꯅ ꯌꯦꯡꯕ ꯇꯧꯔꯤꯁꯦ꯫ ꯑꯗꯣ ꯍꯌꯦꯡꯗꯤ ꯐꯖꯅ ꯁꯨꯗꯔꯒꯦ꯫ ꯍꯣꯔꯦꯟ ꯑꯃꯨꯛ ꯎꯅꯔꯁꯤ ꯃꯌꯥꯝ꯫ ꯗꯥꯗꯥ꯫ ꯀꯅꯥ ꯀꯅꯥ ꯆꯠꯈꯤꯕ? ꯃꯣꯏ ꯃꯟꯖꯤꯠꯀ ꯕꯕꯥꯒ ꯉꯥꯛꯇ꯫ ꯑꯣ, ꯕꯕꯥꯁꯨ ꯌꯥꯎꯕ꯭ꯔꯣ? ꯗꯗꯥꯗꯤ ꯌꯥꯎꯗ꯭ꯔꯣ? ꯑꯗꯤ ꯌꯥꯎꯍꯧꯔꯤ ꯃꯥꯁꯦ꯫ ꯑꯣ, ꯃꯥꯗꯤ ꯊꯦꯡꯉꯣꯏꯅ ꯍꯥꯏꯈꯤꯕꯅꯤꯅꯦ ꯑꯩꯅ꯫ ꯀꯩꯅꯣ, ꯍꯟꯗꯛꯀꯤ ꯚꯤꯈꯥꯔꯤꯁꯦ ꯃꯤ, ꯚꯤꯈꯥ ꯅꯤꯕꯁꯦ ꯃꯤ ꯂꯥꯛꯇꯅ ꯖꯧꯅꯥꯎ ꯑꯝꯇ ꯂꯥꯛꯏꯁꯦ ꯀꯃꯥꯏꯅ ꯇꯧꯔꯤꯅꯣ? ꯀꯩꯅꯣꯁꯦ? ꯅꯣꯏ ꯄꯨꯝꯅꯃꯛꯇ ꯌꯥꯗꯦ꯫ ꯈ꯭ꯋꯥꯏ ꯐꯥꯔꯁꯇ ꯀꯅꯥ ꯆꯪꯉꯛꯏ? ꯕꯣꯕꯣ ꯃꯆꯥꯅꯨꯄꯥ ꯆꯪꯉꯛ ꯃꯥꯜꯂꯦ ꯅꯠꯇ꯭ꯔꯥ? ꯕꯣꯕꯣ ꯃꯆꯥꯅꯨꯄꯥ ꯆꯪꯉꯛꯏꯁꯦ꯫ ꯀꯨꯟꯇꯣ ꯑꯩ ꯃꯥꯗ ꯍꯥꯞꯄ ꯇꯧꯋꯦ, ꯁꯅꯥ ꯅꯦꯅꯦ ꯁꯨ ꯁꯤꯒ ꯀꯩꯅꯣ ꯇꯧꯒꯦꯁꯦ꯫ ꯁꯤ ꯂꯥꯛꯑꯣ꯫ ꯈꯨꯁꯤ꯫ ꯑꯍꯥꯟꯕꯒꯤꯅꯤꯀꯣ꯫ ꯅꯨꯡꯉꯥꯏ ꯌꯥꯏꯐꯕ ꯄꯤꯔꯝꯃꯣ, ꯅꯨꯡꯉꯥꯏꯌꯨ ꯌꯥꯏꯐꯕ ꯍꯥꯏꯅ ꯄꯤꯔꯝꯃꯣ꯫ ꯅꯨꯡꯉꯥꯏ ꯌꯥꯏꯐꯅ ꯍꯤꯡꯉꯣ, ꯄꯨꯟꯁꯤ ꯅꯨꯡꯁꯥꯡꯅ ꯍꯤꯡꯉꯣ꯫ ꯍꯤꯡꯖꯔꯒꯦ, ꯍꯤꯡꯖꯔꯒꯦ꯫ ꯄ꯭ꯔꯣꯕ, ꯆꯦꯡꯅ ꯈꯔ ꯌꯥꯝꯅ ꯍꯥꯞꯄꯤꯌꯨ꯫ ꯍꯥꯞꯀꯦ, ꯍꯥꯞꯀꯦ꯫ ꯆꯞ ꯃꯥꯟꯅꯩ ꯅꯪꯒꯤ ꯃꯆꯨꯁꯤꯒ ꯐꯨꯔꯤꯠꯁꯤꯒ꯫ ꯆꯦꯁ, ꯍꯦꯔꯣ ꯉꯥꯛꯇꯅꯤ꯫ ꯑꯩꯈꯣꯏ ꯂꯨꯁꯤꯁꯨ ꯈꯔ ꯄꯨꯈ꯭ꯔꯣ ꯅꯣꯏ ꯚꯤꯈꯥ ꯅꯤꯕ꯫ ꯅꯅꯥ ꯆꯠꯂꯒꯦꯔꯥ ꯚꯤꯈꯥ ꯅꯤꯕ? ꯂꯨꯁꯤ, ꯅꯪ ꯆꯠꯀꯦꯔꯣ? ꯌꯥꯎꯁꯪ ꯚꯤꯈꯥ ꯅꯤꯕ ꯆꯠꯀꯦꯔꯣ? ꯑꯩ ꯀꯩꯅꯣ ꯀꯣꯟꯁꯤꯗ ꯇꯟꯗꯅ ꯈꯪꯗꯦ꯫ ꯅꯣꯏ ꯃꯌꯥꯝ ꯍꯧꯖꯤꯛꯀꯤ ꯂꯨꯄꯥ 10ꯗꯨꯅꯅꯦ, ꯑꯩꯗꯤ ꯂꯥꯏ ꯈꯨꯔꯝꯃꯒ ꯑꯆꯥꯄꯣꯠ ꯆꯥꯊꯣꯛꯀꯗꯕꯅꯤ, ꯅꯠꯇ꯭ꯔ ꯕꯣꯝ ꯂꯩꯔ ꯊꯥꯗꯣꯛꯀꯗꯕꯅꯤ꯫ ꯑꯩꯗꯤ 5 ꯀꯂꯔ ꯑꯝꯇ ꯐꯖꯩ꯫ ꯐꯖꯅ ꯃꯀꯣꯛ ꯂꯨꯁꯟꯈ꯭ꯔꯦ ꯌꯥ꯫ ꯌꯥꯎꯗ꯭ꯔꯕꯣ ꯅꯪ? ꯀꯩꯅꯣ? ꯃꯆꯨ ꯀꯌꯥ ꯂꯩꯒꯦ? ꯃꯆꯨ ꯂꯩꯅ꯫ ꯀꯌꯥ ꯄꯨꯔꯛꯏ? ꯍꯧꯖꯤꯛ ꯀꯌꯥ ꯄꯨꯔꯛꯏ? ꯑꯅꯤ ꯂꯩꯕꯅ꯫ ꯆꯦ ꯅꯦꯅꯦ ꯀꯨꯝꯊꯔꯛꯀꯦ, ꯁꯦ, ꯏꯆꯦ ꯇꯥꯕꯤ ꯇꯧꯍꯣꯏꯗꯀꯣ꯫ ꯑꯩ ꯂꯧꯔꯦ꯫ ꯑꯅꯤ ꯂꯣꯏꯔꯦ, ꯅꯠꯇ꯭ꯔꯥ? ꯌꯥꯅꯤ, ꯂꯣꯏꯔꯦ, ꯕꯕꯥ꯫ ꯑꯩ ꯂꯣꯏꯔꯦ꯫ ꯑꯩ ꯂꯣꯏꯔꯦ꯫ ꯌꯥꯝ ꯃꯥꯟꯅꯩ, ꯅꯊꯨꯟꯗꯣ ꯂꯣꯏꯔꯦ꯫ ꯂꯣꯏꯔꯦ꯫ ꯈꯨꯕꯥꯛ, ꯈꯨꯕꯥꯛ꯫ ꯁꯤꯗ! ꯃꯥ! ꯏꯃꯥ! ꯖꯣꯔꯥ ꯈꯨꯟꯗ ꯌꯥꯎꯔꯝꯗ꯭ꯔꯦ, ꯁꯤꯗ ꯂꯥꯛꯑꯦ꯫ ꯉꯥꯏꯈꯣꯅꯦ, ꯑꯩ ꯉꯁꯥꯏꯗꯩ ꯑꯃꯥꯟꯕ ꯑꯃ ꯂꯩꯌꯦꯗꯤ ꯃꯥꯗꯤ ꯖꯣꯔꯥ ꯈꯨꯟ ꯑꯣꯏ ꯂꯩꯔꯝꯃꯤꯅꯦ꯫ ꯏꯃꯥ ꯄꯦꯝꯃ꯫ ꯐꯝꯀꯣꯛ ꯄꯨꯊꯣꯔꯛꯄꯅꯤ ꯂꯣꯏꯈꯔꯦ, ꯃꯤ ꯃꯉꯥ ꯇꯔꯨꯛ ꯈꯛꯇ꯫ ꯍꯥꯞꯀꯗꯕꯅꯤ, ꯈꯔ ꯌꯥꯝ ꯍꯥꯞꯇꯣꯛꯀꯗꯕꯅꯤ꯫ ꯉꯥꯏꯈꯣ, ꯑꯩꯒꯤ ꯕꯤꯀꯥꯁꯦ ꯑꯉꯥꯡꯒꯤꯔꯥ ꯑꯍꯟꯒꯤꯔꯥ? ꯑꯉꯥꯡꯁꯨ ꯑꯍꯟꯁꯨ꯫ ꯍꯔꯤꯕꯣꯂꯥ꯫ ꯍꯔꯤꯕꯣꯂꯥ꯫ ꯀꯩꯅꯣ, ꯀꯩꯅꯣ, ꯕꯤꯀꯥ ꯀꯩꯅꯣꯗꯣ ꯀꯩ, ꯑꯅꯤꯗꯣ ꯀꯗꯥꯏꯅꯣ? ꯂꯥꯎ, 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 ꯍꯔꯤꯕꯣꯂꯥ, ꯂꯥꯎ꯫ ꯗꯦ ꯋꯥꯔꯤ ꯍꯥꯏꯌꯨꯅꯦ꯫ ꯑꯃꯗꯤ ꯀꯩꯅꯣꯗ ꯂꯥꯛꯇ꯭ꯔꯕ? ꯇꯣꯝꯊꯤꯟ ꯍꯥꯏꯕ꯭ꯔꯥ ꯀꯩ ꯍꯥꯏ ꯅꯨꯄꯥꯗꯣ? ꯄꯟꯕ ꯌꯥꯗꯦ꯫ ꯃꯥ, ꯁꯤꯗ ꯂꯥꯛꯑꯣ, ꯁꯤ ꯍꯥꯞꯄꯒꯦ꯫ ꯁꯤꯒꯤꯗꯤ ꯑꯅꯤꯅꯤ, ꯁꯤꯁꯨ ꯌꯥꯎꯏꯁꯦ꯫ ꯍꯣꯔꯦꯟꯁꯦ ꯍꯤꯟꯖꯥꯡ ꯇꯦꯡꯀꯣꯠ ꯈꯥꯏꯌꯨ ꯍꯥꯏꯔꯛꯀꯅꯤ ꯍꯥꯏꯕ꯫ ꯍꯥꯞꯄꯣ, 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 ꯑꯩꯒꯤꯁꯨꯅꯤ꯫ ꯁꯦ, ꯁꯦ, ꯑꯅꯤ꯫ ꯉꯥꯏꯈꯣ, ꯑꯕꯤꯗꯤ ꯍꯧꯒꯦ꯫ ꯆꯪꯉꯨ, ꯆꯪꯉꯨ꯫ ꯑꯕꯤꯗꯤ ꯍꯧꯒꯦ, ꯉꯥꯏꯈꯣ, ꯁꯤ ꯂꯣꯜꯂꯤꯌꯥ꯫ ꯑꯧ꯫ ꯈꯔꯗꯤ ꯍꯧꯒꯦꯗꯅ꯫ ꯇꯩ ꯇꯥꯏ ꯅꯪ ꯀꯩꯗꯧꯅꯤ? ꯁꯥ ꯒꯨꯅꯥꯅ ꯇꯩꯕꯤꯔꯃꯤꯅ ꯅꯪ ꯑꯩ ꯇꯩꯊꯥꯗꯤ ꯈꯔ ꯇꯥꯔꯦ꯫ ꯍꯣꯏ, ꯒꯨꯅꯥ ꯍꯌꯦꯡ ꯇꯩꯕꯩ ꯂꯥꯛꯀꯅꯤ꯫ ꯂꯥꯛꯑꯦ, ꯑꯗꯨꯝ ꯐꯔꯦ, ꯅꯪ ꯂꯥꯛꯀꯦ ꯂꯥꯛꯑꯣꯏ, ꯑꯩ ꯇꯩꯍꯧꯔꯅꯤ꯫ ꯑꯝꯇ ꯇꯩꯍꯧꯈꯤꯒꯦ꯫ ꯁꯤ ꯃꯇꯧ ꯃꯥꯟꯕꯅꯤ꯫ ꯃꯥꯅꯤ, ꯃꯥꯅꯤ꯫ ꯑꯩꯁꯨ ꯏꯃꯥ ꯇꯩꯕꯤꯅ ꯐꯤꯔꯣꯒ ꯂꯣꯏ ꯂꯣꯏꯔꯦ ꯑꯩ꯫ ꯌꯥꯔꯦ꯫ ꯂꯣꯏ ꯁꯦꯠꯂꯕ꯫ ꯑꯩꯈꯣꯏꯗꯤꯅꯦ, ꯏꯃꯥꯗꯨꯒ ꯇꯩꯌꯨ ꯍꯥꯏꯕꯗꯣ ꯍꯦꯛ ꯇꯜꯂꯤꯅꯦ꯫ ꯅꯨꯡꯁꯤꯗꯕ꯫ ꯂꯣꯠꯂꯒ ꯆꯦꯟꯗꯅ ꯃꯥꯅ, ꯕꯣꯆꯥꯅ ꯇꯩꯗꯣꯏꯁꯦ, ꯇꯩꯗꯣꯏꯁꯦ꯫ ꯁꯦ꯫ ꯑꯩꯅꯅꯦ, ꯉꯁꯥꯏꯅꯦ, ꯊꯕꯛ ꯁꯨ ꯁꯨꯅꯅꯦ꯫ ꯌꯥꯝ ꯇꯩꯕꯤꯗꯦ꯫ ꯆꯥꯕꯅ ꯀꯩꯅꯣ ꯌꯦꯡꯉꯦ ꯅꯃꯥꯏꯗꯣ꯫ ꯌꯦꯡꯉꯦꯅꯦ, ꯑꯝꯇ꯫ ꯕꯨꯡ, ꯕꯨꯡ, ꯕꯨꯡ꯫ ꯆꯠꯂꯣ, ꯌꯦꯡꯉꯨꯅꯦ, ꯃꯥꯏ ꯉꯧꯁꯣꯛ ꯉꯧꯕꯁꯤꯒ꯫ ꯉꯧꯕꯁꯤꯒ꯫ ꯅꯨꯄꯤ ꯑꯃꯨꯕꯗ ꯑꯉꯥꯡꯕ ꯇꯩꯔꯦ, ꯇꯩꯔꯦ꯫ ꯍꯣꯏ, ꯇꯥꯗꯅ ꯀꯩꯅꯣ ꯅꯪ ꯍꯣꯔꯦꯟ ꯈꯪꯉꯔꯣꯏ꯫ ꯅꯠꯇꯦꯅꯦ, ꯑꯁꯤꯅ ꯑꯥꯏꯇꯦꯝ ꯑꯃꯅꯤ꯫ ꯀꯩꯅꯣ ꯇꯧꯋꯦ, ꯍꯣꯏ, ꯐꯨꯅ ꯇꯥꯟꯊꯣꯔꯛꯇꯅ ꯍꯣꯔꯦꯟꯅꯦ꯫ ꯉꯥꯏꯈꯣ, ꯂꯥꯏꯔꯨ, ꯉꯥꯏꯈꯣ, ꯂꯥꯏꯔꯨ꯫ ꯀꯅꯥꯅꯣꯅꯦ ꯅꯪꯕꯨ ꯍꯥꯏꯔꯛꯑꯗꯤ ꯗꯥꯗꯣꯅ ꯂꯣꯏꯔꯦꯅꯦ꯫ ꯍꯣꯏ, ꯔꯥꯎꯟ ꯑꯃꯇ ꯆꯪꯉꯛꯑꯣ, ꯑꯥꯗ ꯐꯝꯃ ꯐꯖꯅ ꯆꯥꯔꯨꯒꯦ꯫ ꯅꯪ ꯍꯣꯏ, ꯆꯠꯂ ꯆꯥꯔꯒꯦ, ꯀꯩꯗꯧꯗꯣꯔꯤ? ꯍꯥ? ꯑꯁꯤꯒ ꯐꯝꯃ ꯆꯥꯔꯒꯦ ꯈꯔ꯫ ꯀꯩꯅꯣ, ꯑꯩꯈꯣꯏꯁꯦ ꯄꯨꯡ ꯀꯌꯥ ꯇꯥꯔꯒꯦ? ꯉꯜꯂꯦ, ꯄꯨꯡ 6ꯇ ꯑꯃ ꯇꯥꯔꯦ, 6:30ꯗ ꯑꯃ ꯇꯥꯔꯦ꯫ ꯑꯅꯨ, ꯁꯣꯐꯤ ꯐꯝꯃ ꯆꯥꯒꯦ ꯁꯤꯂꯥꯎ꯫ ꯀꯅꯥ ꯀꯅꯥ ꯍꯟꯗꯛꯀꯤꯁꯤꯅ? ꯃꯥ, ꯑꯩꯈꯣꯏ ꯏꯆꯥꯇꯣꯝꯕꯤꯅꯤ ꯁꯤꯗꯤ꯫ ꯑꯩꯈꯣꯏ ꯏꯆꯥꯇꯣꯝꯕꯤꯒꯤ ꯄꯥꯔꯇꯤ ꯂꯥꯛꯑꯦ꯫ ꯃꯟꯖꯤ, ꯃꯁꯛꯀ ꯈꯪꯗꯦꯅꯦ ꯇꯧꯔꯤ ꯂꯥꯛꯑꯁꯦ ꯀꯩꯅꯣꯅꯦ? ꯀꯅꯥ ꯀꯅꯥ ꯇꯩꯕꯤꯔꯤꯅꯣ? ꯏꯆꯥ ꯊꯣꯏꯕꯤ ꯌꯦꯡꯒꯦ, ꯁꯣꯔꯣꯟꯗꯣ ꯌꯦꯡꯒꯦ꯫ ꯁꯛꯇꯣ ꯌꯦꯡꯒꯦ ꯍꯥꯟꯅ꯫ ꯃꯌꯥꯝ, ꯉꯁꯤ ꯑꯩꯒꯤ ꯌꯥꯎꯁꯪꯒꯤ ꯕ꯭ꯂꯣꯒꯁꯦ ꯃꯇꯥꯡꯁꯤꯗ ꯂꯣꯏꯁꯤꯜꯂꯒꯦ꯫ ꯑꯗꯨꯒ ꯅꯦꯛꯁ ꯅꯣꯡꯉꯥꯜꯂꯒ ꯑꯃꯨꯛ ꯀꯃꯥꯏ ꯀꯃꯥꯏ ꯇꯧꯕꯅꯣ ꯍꯥꯏꯕꯗꯣ, ꯑꯗꯣ ꯑꯩ ꯀꯟꯇꯤꯅ꯭ꯌꯨ ꯑꯗꯨꯝ ꯃꯌꯥꯝꯗ ꯌꯦꯡꯍꯟꯖꯔꯛꯀꯅꯤꯀꯣ꯫ ꯑꯗꯣ ꯅꯦꯛꯁ ꯚꯤꯗꯤꯑꯣ ꯉꯥꯏꯕꯤꯔꯝꯃꯣ ꯃꯌꯥꯝ꯫ ꯑꯗꯣ ꯉꯁꯤꯒꯤ ꯑꯣꯏꯅꯗꯤ ꯇꯥꯇꯥ, ꯕꯥꯏ ꯕꯥꯏ꯫